ꯃꯤ ꯐꯥꯗꯨꯅ ꯔꯦꯟꯁꯝ ꯇꯥꯟꯕꯒ ꯃꯔꯤ ꯂꯩꯅꯅ ꯃꯤꯑꯣꯏ ꯅꯤꯄꯥꯟ ꯃꯈꯣꯏꯅ ꯄꯥꯏꯔꯝꯕ ꯈꯨꯠꯁꯨ ꯈꯨꯠꯂꯥꯏꯁꯤꯡꯒ ꯀꯣꯟꯅꯅ ꯃꯅꯤꯄꯨꯔ ꯄꯨꯂꯤꯁꯀꯤ ꯀꯥꯡꯕꯨꯅ ꯉꯁꯤ ꯐꯥꯒꯠꯈ꯭ꯔꯦ꯫ ꯊꯧꯗꯣꯛ ꯑꯁꯤ ꯉꯁꯤ ꯕꯤꯁꯅꯨꯄꯨꯔ ꯗꯤꯁꯇ꯭ꯔꯤꯛꯀꯤ ꯉꯥꯏꯈꯣꯡ ꯁꯤꯐꯥꯏꯗꯒꯤ ꯂꯩꯈꯤꯗ꯭ꯔꯕ ꯂꯥꯏꯁ꯭ꯔꯝ ꯁꯥꯃꯣ ꯁꯤꯡꯍꯒꯤ ꯃꯆꯥꯅꯨꯄꯥ ꯂꯥꯏꯁ꯭ꯔꯝ ꯁ꯭ꯌꯥꯝꯆꯥꯟ ꯁꯤꯡꯍ, ꯆꯍꯤ 44ꯅ ꯏꯝꯐꯥꯜ ꯄꯨꯂꯤꯁ ꯁ꯭ꯇꯦꯁꯟꯗ ꯇꯧꯔꯛꯈꯤꯕ ꯀꯝꯄ꯭ꯂꯦꯟ ꯑꯃꯒꯤ ꯂꯧꯈꯠꯂꯛꯄ ꯊꯕꯛꯀꯤ ꯃꯅꯨꯡ ꯆꯟꯅ ꯆꯦꯟꯅꯕ ꯃꯤꯑꯣꯏ ꯅꯤꯄꯥꯟ ꯑꯗꯨ ꯐꯥꯒꯠꯈꯤꯕꯅꯤ ꯍꯥꯏꯔꯤ꯫ ꯂꯥꯏꯁ꯭ꯔꯝ ꯁ꯭ꯌꯥꯝꯆꯥꯟꯅ ꯇꯧꯔꯛꯈꯤꯕ ꯀꯝꯄ꯭ꯂꯦꯟ ꯑꯗꯨꯒꯤ ꯃꯇꯨꯡ ꯏꯟꯅ ꯁ꯭ꯌꯥꯝꯆꯥꯟ ꯃꯍꯥꯛꯀꯤ ꯃꯆꯥꯅꯨꯄꯥ DM college of ꯁꯥꯏꯟꯁꯀꯤ ꯅ꯭ꯌꯨ ꯕꯣꯏꯁ ꯍꯣꯁꯇꯦꯜꯗ ꯂꯩꯕ ꯂꯥꯏꯁ꯭ꯔꯝ ꯆꯤꯡꯂꯦꯟ ꯁꯤꯡꯍ, ꯆꯍꯤ 22 ꯑꯁꯤ ꯉꯔꯥꯡ ꯇꯥꯔꯤꯛ 8 ꯗꯤꯁꯦꯝꯕꯔ 2023ꯒꯤ ꯅꯨꯡꯊꯤꯜꯒꯤ ꯄꯨꯡ 1:30ꯔꯣꯝ ꯇꯥꯕ ꯃꯇꯝꯗ ꯁꯛꯈꯪꯗꯕ ꯃꯤꯑꯣꯏ ꯈꯔꯅ ꯐꯥꯈ꯭ꯔꯦ꯫ ꯃꯗꯨꯒꯤ ꯃꯇꯨꯡꯗ ꯃꯍꯥꯛꯀꯤ ꯃꯆꯥꯅꯨꯄꯥꯒꯤ ꯀꯟꯇꯦꯛ ꯅꯝꯕꯔꯗꯒꯤ ꯐꯣꯟ ꯇꯧꯔꯛꯇꯨꯅ ꯃꯍꯥꯛ ꯑꯃꯗꯤ ꯃꯍꯥꯛꯀꯤ ꯂꯣꯏꯅꯕꯤꯕꯨ ꯅꯨꯡꯊꯤꯜ ꯄꯨꯡ 3 ꯇꯥꯕ ꯃꯇꯝꯗ ꯍꯤꯌꯥꯡꯊꯥꯡꯗ ꯂꯩꯕ ꯄꯦꯝꯇꯣꯟ ꯀꯣꯂꯦꯖꯇ ꯂꯨꯄꯥ ꯂꯥꯈ 15 ꯄꯨꯗꯨꯅ ꯂꯥꯛꯀꯗꯕꯅꯤ ꯍꯥꯏꯅ ꯈꯪꯍꯜꯂꯛꯈꯤ ꯍꯥꯏꯔꯤ꯫ ꯑꯗꯨꯒ ꯀꯔꯤꯒꯨꯝꯕ ꯍꯥꯏꯔꯤꯕ ꯋꯥꯐꯝ ꯑꯁꯤ ꯁꯣꯏꯔꯕꯗꯤ ꯃꯍꯥꯛꯀꯤ ꯃꯆꯥꯅꯨꯄꯥ ꯑꯁꯤꯕ ꯍꯛꯆꯥꯡ ꯑꯣꯏꯅ ꯍꯜꯂꯛꯀꯅꯤ ꯍꯥꯏꯅꯁꯨ ꯀꯤꯍꯜꯂꯛꯈꯤ ꯍꯥꯏꯔꯤ꯫ ꯀꯝꯄ꯭ꯂꯦꯟ ꯑꯁꯤꯒꯤ ꯃꯇꯨꯡ ꯏꯟꯅ ꯉꯁꯤ ꯗꯤꯁꯦꯝꯕꯔ 9ꯒꯤ ꯄꯨꯡ 2ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛ ꯄꯨꯂꯤꯁꯅ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯕ ꯌꯨꯝꯅꯥꯝ ꯍꯨꯏꯗ꯭ꯔꯣꯝ ꯂꯩꯀꯥꯏꯗ ꯊꯤꯕ ꯍꯨꯝꯕꯒꯤ ꯊꯕꯛ ꯆꯠꯊꯕꯗ ꯑꯁꯦꯝ ꯆꯥꯎꯕ, ꯆꯍꯤ 63ꯒꯤ ꯃꯌꯨꯝꯗ ꯂꯣꯠꯁꯤꯟꯗꯨꯅ ꯊꯝꯂꯝꯕꯗꯒꯤ ꯃꯥꯡꯈ꯭ꯔꯤꯕ ꯂꯥꯏꯁ꯭ꯔꯝ ꯆꯤꯡꯂꯦꯟ ꯑꯃꯗꯤ ꯀꯤꯗꯅꯦꯄꯔ ꯃꯔꯤ ꯑꯃꯗꯤ ꯑꯍꯦꯟꯕ ꯀꯤꯗꯅꯦꯄꯔ ꯃꯔꯤ ꯑꯃꯁꯨ ꯒꯥꯔꯤ ꯑꯅꯤꯒ ꯀꯣꯟꯅꯅ ꯄꯨꯟꯅ ꯃꯤꯑꯣꯏ ꯅꯤꯄꯥꯟ ꯐꯥꯒꯠꯄ ꯉꯝꯈꯤ꯫ ꯐꯥꯒꯠꯂꯕ ꯃꯤꯑꯣꯏꯁꯤꯡ ꯑꯗꯨꯗꯤ ꯆꯨꯔꯥꯆꯥꯟꯄꯨꯔ ꯈꯨꯒꯥ ꯇꯝꯄꯥꯛꯇꯒꯤ ꯂꯩꯈꯤꯗ꯭ꯔꯕ KH ꯊꯣꯏꯕꯤ ꯁꯤꯡꯍꯒꯤ ꯃꯆꯥꯅꯨꯄꯥ ꯈ꯭ꯋꯥꯏꯔꯥꯛꯄꯝ ꯔꯥꯖꯦꯟ ꯁꯤꯡꯍ, ꯆꯍꯤ 24, ꯆꯨꯔꯥꯆꯥꯟꯄꯨꯔ ꯁꯤꯡꯍꯥꯠꯇꯒꯤ S ꯆꯥꯎꯊꯣꯏ ꯁꯤꯡꯍꯒꯤ ꯃꯆꯥꯅꯨꯄꯥ ꯁꯨꯈꯥꯝ ꯖꯦꯝꯁ ꯁꯤꯡꯍ, ꯆꯍꯤ 23, ꯃꯣꯏꯔꯥꯡ ꯇ꯭ꯔꯣꯡ ꯂꯥꯎꯕꯤꯗꯒꯤ M ꯕꯣꯀꯨꯜ ꯁꯤꯡꯍꯒꯤ ꯃꯆꯥꯅꯨꯄꯥ ꯃꯣꯏꯔꯥꯡꯊꯦꯝ ꯑꯃꯔꯖꯤꯠ ꯁꯤꯡꯍ, ꯆꯍꯤ 25, ꯃꯣꯏꯔꯥꯡ ꯂꯝꯈꯥꯏꯗꯒꯤ T ꯅꯥꯎꯆꯥꯒꯤ ꯃꯆꯥꯅꯨꯄꯥ ꯇꯥꯎꯔꯦꯝ ꯔꯣꯍꯤꯠ ꯁꯤꯡꯍ, ꯆꯍꯤ 23, ꯉꯥꯏꯔꯥꯡꯕꯝꯗꯒꯤ K ꯃꯪꯂꯦꯝꯒꯤ ꯃꯆꯥꯅꯨꯄꯥ ꯀꯛꯌꯦꯟꯄꯥꯏꯕꯝ ꯍꯦꯝꯖꯤꯠ ꯁꯤꯡꯍ, ꯆꯍꯤ 21, ꯁꯥꯃꯨꯔꯧ ꯃꯈꯥ ꯂꯩꯀꯥꯏꯗꯒꯤ ꯂꯩꯈꯤꯗ꯭ꯔꯕ S Rajen ꯁꯤꯡꯍꯒꯤ ꯃꯆꯥꯅꯨꯄꯥ ꯁꯟꯗꯥꯝ ꯔꯣꯃꯦꯟ ꯁꯤꯡꯍ, ꯂꯤꯂꯣꯡ ꯍꯥꯎꯔꯩꯕꯤ ꯑꯋꯥꯡ ꯂꯩꯀꯥꯏꯗꯒꯤ KH ꯅꯤꯂꯃꯅꯤꯒꯤ ꯃꯆꯥꯅꯨꯄꯥ ꯈꯥꯉꯦꯝꯕꯝ ꯗꯌꯥꯅꯟꯗ ꯁꯤꯡꯍ, ꯆꯍꯤ 23 ꯑꯃꯗꯤ ꯂꯤꯂꯣꯡ ꯁꯖꯤꯡ ꯍꯥꯎꯔꯩꯕꯤꯗꯒꯤ S ꯔꯥꯖꯥꯒꯤ ꯃꯆꯥꯅꯨꯄꯥ ꯁꯔꯨꯡꯕꯝ ꯎꯃꯥꯅꯟꯗ, ꯆꯍꯤ 34ꯅꯤ ꯍꯥꯏꯔꯤ꯫ ꯑꯍꯥꯟꯕꯒꯤ ꯑꯣꯏꯅ ꯊꯤꯖꯤꯟꯕ ꯃꯇꯝꯗ ꯀꯤꯗꯅꯦꯄꯔꯁꯤꯡ ꯑꯗꯨ KCP PWG ꯒ꯭ꯔꯨꯞꯀꯤ ꯃꯤꯑꯣꯏꯁꯤꯡꯅꯤ ꯑꯃꯗꯤ ꯁꯔꯨꯡꯕꯝ ꯎꯃꯥꯅꯟꯗ ꯁꯤꯡꯍ ꯑꯁꯤꯅ ꯂꯝꯌꯥꯟꯕ ꯈꯨꯃꯟꯒꯤ ꯃꯈꯥꯗ ꯀꯃꯥꯟꯗꯔ ꯑꯣꯏꯅ ꯊꯕꯛ ꯇꯧꯕꯅꯤ ꯍꯥꯏꯔꯤ꯫ ꯃꯈꯣꯏꯗꯒꯤ ꯀꯥꯞꯄ ꯌꯥꯔꯤꯕ ꯃꯔꯨ 16 ꯌꯥꯎꯕ ꯃꯦꯒꯖꯤꯟ ꯑꯃꯒ ꯂꯣꯏꯅꯕ ꯘꯥꯇꯛ ꯔꯥꯏꯐꯜ ꯑꯃ, ꯀꯥꯞꯄ ꯌꯥꯔꯤꯕ ꯃꯔꯨ 10ꯒ ꯀꯣꯟꯅꯕ ꯃꯦꯒꯖꯤꯟ ꯑꯃ ꯌꯥꯎꯅ AK rifle ꯑꯃ, ꯀꯥꯞꯄ ꯌꯥꯔꯤꯕ ꯃꯔꯨ ꯇꯔꯨꯛꯀ ꯀꯣꯟꯅꯅ .32ꯒꯤ ꯄꯤꯁꯇꯣꯜ ꯑꯃ, ꯁꯥꯃꯨꯔꯥꯏ ꯊꯥꯡ ꯑꯃ, ꯔꯦꯖꯤꯁꯇ꯭ꯔꯦꯁꯟ ꯅꯝꯕꯔ MN05A 5531 ꯑꯣꯏꯕ ꯑꯉꯥꯡꯕ ꯃꯆꯨꯒꯤ ꯍꯣꯟꯗꯥ ꯁꯤꯚꯤꯛ ꯀꯥꯔ ꯑꯃ ꯑꯃꯗꯤ ꯔꯦꯖꯤꯁꯇ꯭ꯔꯦꯁꯟ ꯅꯝꯕꯔ ꯊꯥꯗꯕ ꯑꯉꯧꯕ ꯃꯆꯨꯒꯤ ꯁ꯭ꯋꯤꯐꯠ ꯀꯥꯔ ꯑꯃꯒꯁꯨ ꯐꯥꯒꯠꯈꯤ꯫ ꯃꯈꯥ ꯇꯥꯕ ꯊꯕꯛꯀꯤꯗꯃꯛ ꯏꯝꯐꯥꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯑꯩꯈꯣꯏ ꯀꯤꯗꯅꯦꯄꯤꯡ ꯀꯦꯁ ꯑꯃꯒ ꯃꯔꯤ ꯂꯩꯅꯅ ꯉꯔꯥꯡ ꯇꯥꯔꯤꯛ 9, ꯉꯁꯤ ꯇꯥꯔꯤꯛ 9 ꯍꯥꯏꯕ ꯇꯥꯔꯦ, ꯉꯁꯤ ꯇꯥꯔꯤꯛ 9ꯒꯤ ꯑꯍꯤꯡ ꯄꯨꯡ 1 ꯇꯥꯕ ꯃꯇꯝꯗ ꯏꯝꯐꯥꯜ ꯄꯨꯂꯤꯁ ꯁ꯭ꯇꯦꯁꯟꯗ ꯑꯩꯈꯣꯏ ꯑꯉꯥꯡ ꯑꯃ, ꯁꯥꯇ꯭ꯔ ꯑꯃ ꯍꯥꯏꯕ ꯇꯥꯔꯦ, ꯂꯥꯏꯁ꯭ꯔꯝ ꯆꯤꯡꯂꯦꯟ, DM College of Science, New Boys Hostelꯗꯒꯤ ꯉꯔꯥꯡ ꯇꯥꯔꯤꯛ 8ꯒꯤ ꯅꯨꯡꯊꯤꯜ ꯄꯨꯡ 1:30 ꯇꯥꯕ ꯁ꯭ꯋꯥꯏꯗ ꯃꯁꯛ ꯈꯪꯗꯕ ꯈꯔꯅ ꯃꯥꯁꯤ ꯀꯤꯗꯅꯦꯞ ꯇꯧꯈ꯭ꯔꯦ ꯍꯥꯏꯗꯅ ꯑꯍꯤꯡꯗ ꯄꯨꯡ 1 ꯇꯥꯕ ꯁ꯭ꯋꯥꯏꯗ ꯔꯤꯄꯣꯔꯠꯁꯤ ꯂꯥꯛꯄꯅꯤ꯫ ꯔꯤꯄꯣꯔꯠꯁꯤ ꯂꯥꯛꯑ ꯃꯇꯨꯡꯗ ꯉꯁꯥꯏꯒꯤ ꯔꯤꯄꯣꯔꯠꯁꯤ ꯃꯇꯨꯡ ꯏꯟꯅ ꯍꯥꯏꯕꯁꯤ ꯑꯩꯈꯣꯏꯒꯤ ꯃꯥꯒꯤ ꯀꯤꯗꯅꯦꯄꯔꯁꯤꯡꯁꯤꯅ ꯃꯥꯒꯤ ꯑꯉꯥꯡꯁꯤꯒꯤ ꯄꯦꯔꯦꯟꯁꯤꯗ ꯂꯨꯄꯥ ꯂꯥꯈ 15 ꯄꯤꯒꯗꯕꯅꯤ, ꯃꯣꯏ ꯁꯦꯐ ꯔꯤꯂꯤꯁꯀꯤꯗꯃꯛ ꯂꯥꯈ 15 ꯄꯤꯒꯗꯕꯅꯤ꯫ ꯑꯗꯨ ꯄꯤꯗ꯭ꯔꯒꯗꯤ, ꯅꯣꯡꯉꯥꯟꯕ ꯀꯩꯅꯣ ꯐꯥꯎꯕꯗ ꯄꯤꯗ꯭ꯔꯒꯗꯤ ꯃꯗꯨ ꯗꯦꯗ ꯕꯣꯗꯤ ꯑꯣꯏꯅ ꯐꯪꯒꯅꯤ ꯍꯥꯏꯕꯒꯤ ꯁꯤꯒꯨꯝꯕ ꯀꯝꯄ꯭ꯂꯦꯟ ꯔꯤꯄꯣꯔꯠ ꯑꯃ ꯐꯪꯕꯗꯒꯤ ꯑꯩꯈꯣꯏ ꯌꯥꯝꯅ ꯏꯃꯤꯗꯤꯌꯦꯠꯂꯤ ꯏꯝꯐꯥꯜ ꯑꯩꯈꯣꯏꯒꯤ ꯋꯦꯁ ꯗꯤꯁꯇ꯭ꯔꯤꯛ ꯄꯨꯂꯤꯁꯀꯤ ꯑꯩꯈꯣꯏ ꯇꯤꯝꯁꯤꯡ, ꯅꯨꯃꯤꯗꯥꯡꯗ ꯂꯩꯕ ꯇꯤꯝꯁꯤꯡ ꯑꯩꯈꯣꯏ ꯑꯦꯛꯇꯤꯚꯦꯠ ꯇꯧꯔꯒ ꯃꯐꯝ ꯀꯌꯥꯗ ꯊꯤꯕ ꯍꯨꯝꯕ ꯔꯦꯗꯁꯤꯡ ꯆꯠꯊꯩ꯫ ꯑꯗꯨꯒ ꯏꯔꯣꯏꯅꯅ ꯑꯍꯤꯡꯒꯤ ꯄꯨꯡ 2 ꯇꯥꯕ ꯍꯥꯏꯇꯥꯔꯦ, ꯉꯁꯤꯒꯤ ꯑꯍꯤꯡꯒꯤ, ꯍꯥꯏꯗꯤ ꯍꯧꯈꯤꯕ ꯑꯍꯤꯡꯒꯤ ꯄꯨꯡ 2 ꯇꯥꯕ ꯁ꯭ꯋꯥꯏꯗ ꯑꯩꯈꯣꯏꯒꯤ ꯌꯨꯝꯅꯥꯝ ꯍꯨꯏꯗ꯭ꯔꯣꯝ ꯃꯈꯥ ꯂꯩꯀꯥꯏꯗ ꯔꯦꯗ ꯆꯠꯊꯕꯗ, ꯆꯤꯡꯅꯕ ꯃꯐꯝ ꯑꯃꯗ ꯔꯦꯗ ꯆꯠꯊꯕꯗ ꯍꯧꯖꯤꯛꯀꯤ ꯍꯥꯏꯔꯤꯕ ꯑꯉꯥꯡꯁꯤꯒ ꯂꯣꯏꯅꯅ ꯑꯩꯈꯣꯏꯒꯤ ꯁꯁꯄꯦꯛꯇꯦꯠ ꯀꯤꯗꯅꯦꯄꯔꯁ ꯈꯔꯒ ꯑꯩꯈꯣꯏꯒꯤ ꯑꯁꯦꯝ ꯆꯥꯎꯕ ꯍꯥꯏꯕ ꯑꯃꯒꯤ ꯌꯨꯝꯗ ꯃꯣꯏꯁꯤ ꯂꯩꯔꯝꯕ ꯊꯦꯡꯅꯩ꯫ ꯑꯗꯨꯒ ꯑꯉꯥꯡꯁꯤꯒ ꯀꯤꯗꯅꯦꯄꯔ ꯃꯔꯤ ꯑꯃꯒ, ꯁꯁꯄꯦꯛꯇꯦꯠ ꯀꯤꯗꯅꯦꯄꯔ ꯃꯔꯤ ꯑꯃꯒ, ꯑꯗꯨꯒ ꯑꯅꯗꯔ ꯁꯁꯄꯦꯛꯇꯦꯠ ꯀꯤꯗꯅꯦꯄꯔ ꯃꯔꯤ ꯑꯃꯅ ꯑꯩꯈꯣꯏ ꯇꯣꯉꯥꯟ ꯇꯣꯉꯥꯟꯕ ꯒꯥꯔꯤ ꯑꯅꯤꯗ, ꯀꯥꯔ ꯑꯅꯤꯗ ꯃꯣꯏꯁꯤ ꯇꯣꯡꯉꯒ ꯂꯩꯔꯝꯕ ꯊꯦꯡꯅꯔꯦ꯫ ꯑꯗꯨꯗꯒꯤ ꯃꯈꯣꯏꯁꯤ ꯑꯩꯈꯣꯏꯒꯤ ꯄꯨꯂꯤꯁꯅ ꯑꯩꯈꯣꯏ ꯀꯩꯅꯣ ꯇꯧꯔꯒ ꯃꯐꯝꯗꯨꯗꯒꯤ ꯃꯣꯏꯁꯤ ꯐꯥꯔꯦ꯫ ꯐꯥꯔꯕ ꯃꯤꯑꯣꯏꯁꯤꯡꯗꯨꯒꯤ ꯃꯃꯤꯡꯗꯤ ꯑꯍꯥꯟꯕꯗ ꯈ꯭ꯋꯥꯏꯔꯥꯛꯄꯝ ꯔꯥꯖꯦꯟ, 24 years, son of late Th Thoibising of ꯆꯨꯔꯆꯥꯟꯄꯨꯔ ꯈꯨꯒꯥ ꯇꯝꯄꯥꯛ꯫ ꯑꯅꯤꯁꯨꯕꯗ ꯁꯨꯈꯥꯝ ꯖꯦꯝꯁ ꯁꯤꯡ, 23, ꯁꯟ ꯑꯣꯐ S ꯆꯥꯎꯊꯣꯏ, ꯆꯨꯔꯆꯥꯟꯄꯨꯔ ꯁꯤꯡꯉꯥꯠ꯫ ꯃꯣꯏꯔꯥꯡꯊꯦꯝ ꯑꯃꯔꯖꯤꯠ ꯁꯤꯡ, ꯁꯟ ꯑꯣꯐ M ꯕꯣꯀꯨꯜ, ꯃꯣꯏꯔꯥꯡ ꯇ꯭ꯔꯣꯡꯂꯥꯎꯕꯤ꯫ ꯇꯥꯎꯔꯦꯝ ꯔꯣꯍꯤꯠ ꯁꯤꯡ, ꯁꯟ ꯑꯣꯐ T Naocha ꯑꯣꯐ ꯃꯣꯏꯔꯥꯡ ꯂꯝꯈꯥꯏ꯫ ꯀꯒꯦꯟ ꯐꯥꯏꯕꯝ ꯍꯦꯝꯖꯤꯠ ꯁꯤꯡ, ꯁꯟ ꯑꯣꯐ ꯂꯦꯠ K ꯃꯪꯂꯦꯟ ꯑꯣꯐ ꯉꯌꯥꯡꯕꯝ꯫ ꯁꯥꯟꯗꯝ ꯔꯣꯃꯦꯟ ꯁꯤꯡ, ꯁꯟ ꯑꯣꯐ ꯂꯦꯠ S Rajen of ꯁꯥꯃꯨꯔꯣꯡ ꯃꯈꯥ ꯂꯩꯀꯥꯏ꯫ ꯈꯥꯡꯒꯦꯝꯕꯝ ꯗꯌꯥꯅꯟꯗ ꯁꯤꯡ, ꯁꯟ ꯑꯣꯐ KH ꯅꯤꯂꯃꯅꯤ ꯑꯣꯐ ꯂꯤꯂꯣꯡ ꯍꯥꯎꯔꯩꯕꯤ ꯑꯋꯥꯡ ꯂꯩꯀꯥꯏ꯫ ꯁꯔꯨꯡꯕꯝ ꯎꯃꯥꯅꯟꯗ, ꯁꯟ ꯑꯣꯐ S ꯔꯥꯖꯥ ꯑꯣꯐ ꯂꯤꯂꯣꯡ ꯆꯥꯖꯤꯡ ꯍꯥꯎꯔꯩꯕꯤ꯫ ꯑꯗꯨꯒ ꯃꯈꯣꯏꯁꯤꯒꯤ ꯑꯩꯈꯣꯏꯅ ꯁ꯭ꯄꯣꯠ ꯏꯟꯀ꯭ꯋꯥꯏꯔꯤ, ꯄ꯭ꯔꯤꯂꯤꯃꯤꯅꯔꯤ ꯏꯟꯀ꯭ꯋꯥꯏꯔꯤ ꯇꯧꯕ ꯃꯇꯝꯗ ꯃꯈꯣꯏꯁꯤ KCP PWGꯒꯤ ꯃꯈꯥꯗ, ꯋꯥꯟ ꯂꯝꯌꯥꯟꯕ ꯈꯨꯃꯟꯒꯤ ꯃꯈꯥꯗ ꯃꯣꯏ ꯊꯕꯛ ꯇꯧꯕꯅꯤ ꯍꯥꯏꯅ ꯑꯗꯨꯒꯨꯝꯕ ꯐꯣꯡꯗꯣꯔꯛꯏ꯫ ꯑꯗꯨꯒ ꯍꯥꯏꯔꯤꯕ ꯃꯤꯑꯣꯏꯁꯤꯡꯁꯤꯗꯒꯤ ꯑꯩꯈꯣꯏꯅ ꯈꯨꯠꯂꯥꯏ ꯀꯩꯀꯩꯁꯨ, ꯒꯥꯔꯤꯁꯤꯡꯁꯨ ꯑꯩꯈꯣꯏ ꯐꯥꯒꯠꯄ ꯈꯔ ꯂꯩ꯫ ꯐꯥꯕ ꯈꯨꯠꯂꯥꯏꯁꯤꯡꯗꯨꯗꯤ ꯘꯥꯇꯛ ꯔꯥꯏꯐꯜ ꯑꯃ, ꯑꯗꯨꯒ ꯃꯦꯒꯖꯤꯟ ꯑꯃꯒ, ꯏꯟꯀ꯭ꯂꯨꯗꯤꯡ 10 ꯂꯥꯏꯚ ꯔꯥꯎꯟꯁ, ꯑꯗꯨꯒ AK-47 rifle ꯑꯃ, ꯃꯦꯒꯖꯤꯟ ꯑꯃ, ꯑꯗꯨꯒ 6 ꯂꯥꯏꯚ ꯔꯥꯎꯟꯁ, ꯑꯗꯩ 1.32 ꯄꯤꯁꯇꯜ ꯑꯃꯒ, ꯃꯦꯒꯖꯤꯟ ꯑꯃꯒ, 6 ꯂꯥꯏꯚ ꯔꯥꯎꯟꯁ ꯑꯃꯒ, ꯑꯗꯨꯒ 13 ꯃꯣꯕꯥꯏꯜ ꯍꯦꯟꯁꯦꯠ, ꯑꯗꯒꯤ ꯈꯨꯠꯊꯥꯡ, ꯁꯣꯔꯠ ꯑꯃ, ꯁꯃꯨꯔꯥꯏ ꯊꯥꯡ ꯑꯃ, ꯑꯗꯨꯒ Honda Civic car bearing registration number MN05A 5531, red in colour, ꯑꯗꯨꯒ one Swift car, registration number ꯌꯥꯎꯗꯕ ꯑꯉꯧꯕ ꯁ꯭ꯋꯤꯐ ꯀꯥꯔ ꯑꯃꯒ, ꯍꯥꯏꯔꯤꯕ ꯄꯣꯠꯂꯝꯁꯤꯡꯁꯤ ꯃꯈꯣꯏꯗꯒꯤ ꯑꯩꯈꯣꯏ ꯐꯥꯒꯠꯄ ꯉꯝꯃꯤ꯫ ꯑꯗꯨꯒ ꯍꯧꯖꯤꯛꯀꯤ ꯂꯣꯏꯅꯅ ꯃꯈꯣꯏꯁꯤꯡꯁꯤ ꯑꯩꯈꯣꯏꯒꯤ ꯍꯧꯖꯤꯛꯀꯤ ꯀꯦꯁꯁꯤꯗ ꯐꯥꯔ ꯃꯇꯨꯡꯗ ꯑꯩꯈꯣꯏ ꯏꯟꯚꯦꯁꯇꯤꯒꯦꯁꯟ ꯍꯧꯈ꯭ꯔꯦ꯫ ꯑꯗꯨꯅ ꯑꯩꯈꯣꯏ ꯗꯤꯁꯇ꯭ꯔꯤꯛ ꯄꯨꯂꯤꯁꯀꯤ ꯁꯥꯏꯠꯇꯒꯤ ꯑꯄꯤꯜ ꯇꯧꯅꯤꯡꯕꯁꯤ, ꯃꯤ ꯀꯤꯗꯅꯦꯞ ꯇꯧꯕ, ꯔꯦꯟꯁꯝ ꯄꯩꯁꯥ ꯇꯥꯟꯅꯕꯒꯤꯗꯃꯛꯇ ꯀꯤꯗꯅꯦꯞ ꯇꯧꯕ ꯈꯣꯠꯄ ꯑꯁꯤꯒꯨꯝꯕꯁꯤ ꯑꯦꯅꯤꯕꯣꯗꯤ, ꯄ꯭ꯔꯖꯥꯁꯤꯡ ꯑꯣꯏꯒꯦꯔꯥ, ꯑꯦꯅꯤꯕꯣꯗꯤ, ꯃꯁꯤ ꯇꯧꯗꯅꯕ ꯑꯩꯈꯣꯏꯗ ꯄꯨꯂꯤꯁꯅ ꯑꯩꯈꯣꯏ ꯁꯤ ꯀꯟꯅ ꯍꯥꯏꯖꯔꯤ꯫ ꯑꯩꯈꯣꯏ ꯂꯤꯒꯦꯜ ꯑꯦꯛꯁꯟ ꯑꯗꯨꯒꯨꯝꯕ ꯇꯧꯔꯒꯗꯤ ꯂꯤꯒꯦꯜ ꯑꯦꯛꯁꯟ ꯑꯗꯨꯝ ꯂꯧꯈꯠꯀꯅꯤ꯫ ꯑꯗꯣ ꯑꯦꯅꯤꯊꯤꯡ ꯄ꯭ꯔꯖꯥꯒꯤ ꯀꯝꯄ꯭ꯂꯦꯟ ꯇꯧꯅꯤꯡꯕ ꯈꯣꯠꯅꯤꯡꯕ ꯀꯩꯅꯣ ꯂꯩꯕꯁꯤꯡꯁꯤ ꯂꯣꯐꯨꯜ ꯑꯣꯏꯕ ꯑꯩꯈꯣꯏꯒꯤ ꯑꯦꯖꯦꯟꯁꯤꯁꯤꯡꯗ, ꯄꯨꯂꯤꯁꯇ ꯀꯩꯗ ꯀꯝꯄ꯭ꯂꯦꯟ ꯇꯧꯕꯤꯔꯒ ꯄ꯭ꯔꯖꯥꯒꯤ ꯑꯦꯅꯤ ꯄ꯭ꯔꯣꯕ꯭ꯂꯦꯝ ꯂꯩꯕ ꯁꯣꯜꯕ ꯇꯧꯅꯕ ꯍꯣꯠꯅꯁꯤ ꯍꯥꯏꯁꯤ ꯑꯩ ꯍꯥꯏꯖꯔꯒ ꯊꯝꯖꯒꯦ꯫